ꯊꯕꯛ ꯇꯧꯕ ꯂꯣꯏꯔꯒ ꯑꯩꯈꯣꯏꯁꯦ ꯐꯣꯇꯣ ꯀꯥꯞꯄ ꯂꯥꯛꯏꯅꯤꯀꯣ꯫ ꯉꯁꯤꯗꯤ ꯃꯤ ꯌꯥꯝ ꯂꯥꯛꯇꯦꯕ ꯁꯤꯗ꯫ ꯍꯦꯜꯂꯣ ꯃꯌꯥꯝ, ꯒꯨꯗ ꯃꯣꯔꯅꯤꯡ꯫ ꯈꯨꯔꯨꯝꯖꯔꯤ, ꯀꯨꯖꯨꯖꯥꯡꯕꯣ ꯑꯦꯟ ꯅꯃꯁꯇꯦ and welcome back to my channel. ꯀꯨꯖꯨꯖꯥꯡꯕꯣ ꯍꯥꯏꯁꯦ ꯑꯩꯒꯤ ꯅꯨꯄꯥꯒꯤ ꯀꯩꯅꯣ, ꯚꯨꯇꯤꯌꯥ ꯂꯦꯡꯒ꯭ꯋꯦꯖꯇꯅꯤꯀꯣ, ꯈꯨꯔꯨꯝꯖꯔꯤ ꯍꯥꯏꯅꯤꯀꯣ꯫ ꯑꯗꯨꯅ ꯉꯔꯥꯡ ꯈꯛꯇ ꯅꯨꯡꯁꯥ ꯁꯥꯔꯝꯕꯅꯦ, ꯉꯁꯤ ꯍꯥꯏꯗꯤ ꯅꯣꯡ ꯑꯃꯨꯛ ꯆꯨꯔꯛꯑꯦ꯫ ꯑꯗꯨꯒ ꯑꯩꯒꯤ ꯏꯁꯇ꯭ꯔꯣꯕꯦꯔꯤ ꯑꯩꯅ ꯏꯃꯥꯕꯣꯛꯍꯣꯏꯗꯒꯤ ꯄꯨꯔꯛꯑꯒ ꯊꯥꯕꯗꯣ ꯑꯗꯨꯁꯨ ꯐꯅꯌꯥꯝ ꯆꯥꯎꯔꯒ ꯂꯩꯔꯝꯃꯦꯀꯣ꯫ ꯑꯗꯨ ꯑꯩꯅ ꯉꯁꯤ ꯍꯥꯏꯔꯤꯁꯦ ꯀꯩꯅꯣꯅꯤꯀꯣ, ꯍꯥꯏꯗꯤ ꯑꯩꯒꯤ ꯚꯤꯗꯤꯑꯣꯁꯦ ꯑꯩꯅ ꯖꯨꯂꯥꯏꯒꯤ ꯇꯥꯡ 28ꯗ ꯑꯩꯈꯣꯏꯒꯤ ꯃꯣꯅꯥꯁꯇ꯭ꯔꯤꯗ ꯂꯥꯏ ꯈꯨꯔꯝꯕ ꯑꯃ ꯂꯩꯕ, ꯑꯗꯨꯒꯤ ꯂꯥꯏ ꯈꯨꯔꯝꯕꯒꯤ ꯚꯤꯗꯤꯑꯣꯗꯣ ꯑꯩꯅ ꯅꯝꯕꯅꯦ꯫ ꯑꯗꯨꯒ ꯑꯩꯗꯣ ꯊꯥꯒꯠꯄ ꯁꯪꯗꯕꯒꯤ, ꯑꯩ ꯀꯩꯅꯣ, ꯃꯇꯝꯗꯣ ꯏꯗꯤꯠ ꯇꯧꯕ ꯁꯪꯗꯕꯒꯤ ꯉꯁꯤ ꯈꯛꯇ ꯊꯥꯒꯠꯂꯤꯅꯤꯀꯣ꯫ ꯑꯗꯨꯅ ꯅꯣꯡ ꯌꯥꯝꯅ ꯆꯨꯔꯒ ꯂꯩꯔꯝꯃꯦꯀꯣ꯫ ꯑꯗꯨꯒ ꯀꯩꯅꯣꯗꯣ, ꯑꯩꯈꯣꯏꯒꯤ ꯌꯨꯝꯒꯤ ꯍꯦꯛ ꯃꯈꯥꯗ ꯌꯦꯡꯊꯕꯗ ꯀꯩꯅꯣ ꯃꯣꯅꯥꯁꯇ꯭ꯔꯤ ꯑꯃ ꯂꯩꯌꯦꯕꯀꯣ, ꯁꯤꯁꯤꯅ ꯈꯔ ꯄꯤꯛꯑꯦꯕꯀꯣ꯫ ꯑꯗꯣ ꯃꯣꯅꯥꯁꯇ꯭ꯔꯤꯁꯦ ꯁꯤꯗꯗꯤ ꯒꯨꯝꯄꯥ ꯍꯥꯏꯌꯦꯀꯣ, ꯒꯨꯝꯄꯥ꯫ ꯑꯗꯨꯅ ꯉꯁꯤꯒꯤ ꯅꯨꯃꯤꯠꯁꯤꯗ ꯍꯥꯏꯗꯤ ꯌꯨꯝꯗ ꯍꯧꯕ, ꯏꯪꯈꯣꯜꯗ ꯍꯧꯕ, ꯏꯁꯥ ꯏꯁꯥꯒꯤ ꯏꯪꯈꯣꯜꯗ ꯍꯧꯕ ꯄꯣꯠ ꯆꯩꯈꯩꯁꯦ ꯁꯤꯗ ꯄꯨꯔꯛꯑꯒ ꯂꯣꯏꯅ ꯀꯠꯇꯣꯏꯅꯤꯀꯣ꯫ ꯑꯗꯨꯒ ꯑꯩꯈꯣꯏꯅ ꯒꯨꯝꯄꯥ ꯆꯠꯄ ꯀꯥꯟꯗꯅꯤꯀꯣ, ꯑꯩꯈꯣꯏꯁꯦ ꯌꯦꯠꯂꯣꯝꯗꯒꯤ ꯍꯥꯟꯅ ꯆꯠꯄ ꯌꯥꯗꯦꯀꯣ, ꯍꯥꯏꯗꯤ ꯃꯇꯝ ꯄꯨꯝꯅꯃꯛꯇ ꯑꯩꯈꯣꯏꯁꯦ ꯑꯣꯏꯔꯣꯝꯗꯒꯤ ꯍꯥꯟꯅ ꯆꯠꯂꯦꯕ꯫ ꯑꯗꯨꯅ ꯑꯩꯈꯣꯏꯁꯨ ꯍꯥꯏꯗꯤ ꯏꯃꯥꯅ ꯁꯤꯗ ꯍꯥꯟꯅ ꯆꯠꯂꯀꯥꯟꯗ ꯒꯨꯝꯄꯥ ꯑꯩꯈꯣꯏ ꯌꯨꯝ ꯃꯈꯥꯗ ꯂꯩꯕꯁꯦ, ꯑꯁꯤꯗ ꯍꯥꯟꯅ ꯆꯠꯂꯒ ꯄꯣꯠ ꯆꯩ ꯈꯔ ꯀꯠꯂꯨꯆꯣ ꯍꯥꯏꯅ ꯂꯥꯛꯏꯅꯤꯀꯣ꯫ ꯁꯤ ꯂꯣꯏꯔꯀꯥꯟꯗ ꯑꯩꯈꯣꯏ ꯃꯊꯛꯇ ꯑꯃꯨꯛ ꯆꯠꯈꯤꯅꯦꯕ꯫ ꯑꯗꯨꯅ ꯌꯨꯝꯗ ꯍꯧꯕ ꯄꯣꯠ ꯆꯩ, ꯍꯧꯖꯤꯛꯀꯥꯟꯗꯤ ꯀꯩꯅꯣꯁꯨ ꯇꯧꯗꯦ, ꯂꯥꯏꯗ ꯄ꯭ꯂꯥꯁꯇꯤꯛꯀꯤ ꯄꯣꯠ ꯆꯩ, ꯕꯤꯁꯀꯤꯠꯀꯨꯝꯕ, ꯑꯗꯒꯤ ꯂꯩꯗꯅ ꯃꯤꯊꯥꯏꯒꯨꯝꯕ, ꯑꯗꯨꯒꯨꯝꯕꯁꯨ ꯍꯧꯖꯤꯛꯇꯤ ꯀꯠꯄ ꯌꯥꯔꯣꯏ ꯍꯥꯏꯅ ꯁꯤꯛꯀꯤꯝ ꯒꯣꯔꯃꯦꯟꯅ ꯊꯤꯡꯈ꯭ꯔꯦꯀꯣ꯫ ꯑꯗꯨꯒꯤ ꯑꯊꯤꯡꯕ ꯂꯩꯕꯒꯤ, ꯑꯗꯒꯤ ꯑꯩꯈꯣꯏꯒꯤ ꯂꯩꯀꯥꯏꯒꯤ ꯑꯣꯏꯅꯁꯨ ꯑꯗꯨꯃꯥꯏꯅ ꯀꯠꯄꯤꯒꯅꯣꯅ ꯍꯥꯏꯀꯣ꯫ ꯑꯗꯨꯅ ꯑꯌꯥꯝꯕꯗ ꯑꯩꯈꯣꯏꯒꯤ ꯂꯐꯣꯏꯒꯨꯝꯕ, ꯍꯩ ꯔꯥꯒꯨꯝꯕ, ꯑꯗꯒꯤ ꯊꯕꯤꯒꯨꯝꯕ ꯑꯌꯥꯝꯕꯅ ꯀꯠꯅꯩꯀꯣ꯫ ꯂꯥꯏ ꯀꯠꯄ ꯂꯣꯏꯔꯀꯥꯟꯗ ꯑꯩꯈꯣꯏꯗ ꯆꯥ ꯑꯃꯨꯛ ꯊꯛꯑꯣ, ꯑꯗꯨꯒ ꯀꯩꯅꯣꯁꯦ, ꯖꯦꯔꯣ ꯈꯥꯞꯖꯦ ꯍꯥꯏꯀꯣ, ꯁꯤꯗꯗꯤ ꯈꯥꯞꯖꯦ, ꯑꯁꯥꯕ ꯊꯝꯕꯗꯣ, ꯑꯆꯥꯄꯣꯠ꯫ ꯑꯗꯨꯒ ꯀꯩꯅꯣꯗꯣ, ꯆꯥꯒꯨꯝꯕꯁꯤꯗꯤ ꯊꯛꯇꯕ ꯌꯥꯗꯦꯀꯣ, ꯀꯩꯒꯤꯅꯣꯗ ꯒꯨꯝꯄꯥꯗ ꯆꯠꯂꯨꯔꯗꯤ ꯁꯣ ꯍꯥꯏꯀꯣ, ꯁꯣ, ꯁꯣ ꯍꯥꯏꯁꯦ ꯑꯩꯈꯣꯏꯗ ꯂꯥꯏ ꯀꯠꯂꯨꯕꯒꯤ ꯄꯣꯠꯇꯨꯅꯤꯀꯣ꯫ ꯑꯗꯨꯅ ꯁꯤꯗ ꯁꯦꯟꯖꯝ ꯍꯥꯏꯌꯦꯀꯣ, ꯁꯤꯗꯗꯤ ꯁꯪꯒꯣꯝ ꯈꯦꯔꯒꯤ ꯑꯗꯨꯃꯥꯏꯅ ꯇꯧꯕꯅꯤꯀꯣ ꯁꯤꯁꯦ꯫ ꯆꯦꯡ, ꯆꯥꯛꯇꯣ ꯊꯣꯡꯗꯣꯛꯄ ꯂꯣꯏꯔꯀꯥꯟꯗ ꯘꯤ ꯍꯥꯞꯄꯒ, ꯊꯨꯝ ꯍꯥꯞꯄꯒ ꯑꯗꯨꯃꯥꯏꯅ ꯁꯨꯔꯄꯤ ꯈꯔ, ꯁꯨꯔꯄꯤ ꯍꯥꯏꯗꯤ ꯆꯤꯁꯇꯣ ꯑꯗꯨ ꯍꯥꯞꯄꯒꯅꯤꯀꯣ꯫ ꯑꯗꯨꯅ ꯁꯤꯁꯨ ꯆꯥꯊꯣꯔꯛꯑꯦ꯫ ꯑꯗꯨꯒ ꯁꯤꯗ ꯎꯔꯤꯁꯤꯅꯤꯀꯣ, ꯁꯤꯒꯤ ꯒꯨꯝꯄꯥꯁꯦ ꯑꯩꯈꯣꯏꯒꯤ ꯌꯨꯝꯗꯒꯤ ꯎꯔꯦꯕ, ꯑꯅꯛꯄꯅꯤꯀꯣ ꯁꯤꯅ꯫ ꯑꯗꯨꯒ ꯀꯩꯅꯣꯒꯤ ꯈꯔ ꯑꯔꯥꯞꯄꯗ ꯃꯊꯛꯀꯤ ꯀꯩꯅꯣꯗ ꯊꯥꯡꯁꯤꯡ ꯒꯨꯝꯄꯥ ꯍꯥꯏꯌꯦꯀꯣ꯫ ꯑꯗꯨꯅ ꯑꯩꯁꯨ ꯆꯠꯅꯕ ꯂꯣꯏꯁꯤꯜꯂꯦ꯫ ꯀꯩꯒꯤꯅꯣꯗ ꯍꯥꯏꯗꯤ ꯏꯃꯥꯗꯤ ꯆꯠꯂꯔꯣꯏꯕ, ꯑꯩ ꯅꯨꯄꯥꯒ ꯑꯩꯈꯣꯏꯅꯤ꯫ ꯑꯩꯈꯣꯏꯒꯤ ꯂꯩꯀꯥꯏꯒꯤ ꯑꯣꯏꯅ ꯀꯩꯅꯣ ꯊꯕꯛ ꯇꯧꯗꯕ ꯌꯥꯗꯕ, ꯑꯗꯨꯒ ꯂꯥꯏ ꯈꯨꯔꯨꯝꯕꯁꯨ ꯆꯠꯇꯕ ꯌꯥꯗꯦꯀꯣ, ꯑꯗꯨꯅꯅꯦ꯫ ꯑꯗꯨꯒ ꯑꯩꯅ ꯁꯦꯠꯂꯤꯕ ꯗ꯭ꯔꯦꯁꯁꯦ ꯕꯣꯈꯨ ꯍꯥꯏꯌꯦꯀꯣ, ꯕꯣꯈꯨ ꯍꯥꯏꯗꯤ ꯑꯉꯧꯕ ꯐꯨꯔꯤꯠꯁꯤꯅ ꯍꯟꯖꯨ ꯍꯥꯏ, ꯑꯗꯨꯗꯨꯒ ꯍꯥꯏꯗꯤ ꯀꯩꯅꯣꯁꯦ, ꯑꯆꯧꯕꯁꯦ, ꯑꯁꯤꯁꯤꯅ ꯕꯣꯈꯨ ꯍꯥꯏꯕꯀꯣ꯫ ꯑꯗꯨꯒ ꯃꯃꯥꯡꯗ ꯑꯩꯅ ꯃꯆꯨ ꯃꯆꯨ ꯃꯌꯥꯝ ꯑꯃ ꯀꯩꯅꯣ ꯇꯧꯕ ꯑꯃ ꯁꯦꯠꯂꯦ, ꯁꯤꯅ ꯄꯥꯡꯗꯦꯟ ꯍꯥꯏꯀꯣ꯫ ꯀꯩꯒꯤꯅꯣꯗ ꯃꯧ ꯑꯣꯏꯔꯦ ꯈꯪꯅꯕꯅꯤꯀꯣ ꯁꯤꯅ꯫ ꯍꯥꯏꯗꯤ ꯑꯩꯈꯣꯏꯔꯣꯝꯗ ꯂꯩꯗꯅ, ꯃꯧ ꯑꯣꯏꯔꯀꯥꯟꯗ ꯆꯟꯗꯣꯟ ꯊꯤꯜꯂꯒ ꯈꯨꯖꯤꯒ ꯁꯤꯟꯅꯗꯅ ꯐꯤ ꯏꯟꯅꯗꯅ ꯇꯧꯋꯤꯗꯅꯀꯣ꯫ ꯑꯗꯣ ꯁꯤꯗꯗꯤ ꯑꯗꯨꯒꯨꯝꯕ ꯅꯠꯇꯦꯕꯀꯣ꯫ ꯍꯥꯏꯗꯤ ꯕꯣꯈꯨꯁꯤꯒꯤ ꯃꯊꯛꯇ ꯄꯥꯡꯗꯦꯟꯁꯦ ꯁꯦꯠ ꯇꯥꯔꯒꯗꯤ ꯃꯧꯅꯦꯅ ꯈꯪꯉꯤꯅꯤꯀꯣ꯫ ꯑꯗꯨꯅ ꯑꯩꯗꯣ ꯕꯥꯏꯛꯇ ꯆꯠꯀꯦꯅ ꯇꯧꯔꯝꯕꯅꯦ, ꯑꯗꯨꯒ ꯅꯣꯡ ꯇꯥꯔꯛꯄꯒꯤ ꯑꯩꯗꯣ ꯕꯥꯏꯛꯇ ꯆꯠꯇ꯭ꯔꯦ꯫ ꯍꯥꯏꯗꯤ ꯂꯥꯛꯄ ꯏꯆꯟꯅꯨꯄꯤꯒꯤ ꯒꯥꯔꯤ ꯑꯃꯗ ꯑꯩꯈꯣꯏ ꯇꯧꯔꯒ ꯆꯠꯂꯦꯀꯣ꯫ ꯑꯗꯨꯒ ꯑꯩ ꯅꯨꯄꯥꯅ ꯕꯥꯏꯛꯇ ꯂꯥꯛꯑꯦ꯫ ꯌꯧꯔꯦ꯫ ꯁꯤꯁꯤꯅꯤꯀꯣ ꯒꯨꯝꯄꯥꯁꯦ, ꯊꯥꯡꯆꯤꯡ ꯒꯨꯝꯄꯥ ꯍꯥꯏꯌꯦꯀꯣ ꯁꯤꯗ ꯑꯩꯈꯣꯏꯒꯤ ꯒꯨꯝꯄꯥꯅꯤ꯫ ꯅꯍꯥꯟꯒꯩꯗꯤ ꯁꯤꯗ ꯅꯨꯡꯁꯥꯒ ꯌꯥꯝ ꯁꯥꯔꯗꯤ ꯚ꯭ꯌꯨ ꯌꯥꯝ ꯐꯖꯕꯅꯦ, ꯑꯗꯣ ꯉꯁꯤꯗꯤ ꯂꯩꯆꯤꯟ ꯃꯌꯥꯝ ꯊꯥꯔꯦ꯫ ꯃꯅꯨꯡꯁꯤꯁꯨ ꯌꯦꯡꯕꯗ ꯌꯥꯝꯅ ꯐꯖꯕꯅꯤꯀꯣ꯫ ꯑꯩꯒꯤ ꯍꯥꯏꯗꯤ ꯐꯣꯟꯒꯤ ꯀꯦꯃꯦꯔꯥꯁꯤꯅ ꯃꯌꯦꯛ ꯁꯦꯡꯗꯕꯒꯤ ꯐꯖꯗꯕ ꯑꯣꯏꯔꯝꯒꯅꯤ꯫ ꯑꯗꯨꯒ ꯑꯩꯒꯤ ꯍꯥꯟꯅꯒꯤ ꯃꯃꯥꯡꯒꯤ ꯚ꯭ꯂꯣꯒ ꯑꯃꯁꯨ ꯁꯤꯗ ꯂꯩꯔꯦ, ꯑꯗꯨ ꯆꯠꯂꯒ ꯌꯦꯡꯉꯨꯔꯁꯨ ꯌꯥꯅꯤꯀꯣ꯫ ꯑꯗꯨꯗ ꯁꯤꯗ ꯃꯆꯨ ꯃꯆꯨ ꯁꯥꯔꯤꯕ ꯃꯌꯥꯝꯁꯤꯅ ꯀꯩꯅꯣ ꯉꯥꯛꯇꯅꯤ, ꯍꯥꯏꯗꯤ ꯑꯇꯥꯒ ꯑꯗꯩ ꯂꯥꯏꯊꯥꯎꯃꯩ ꯊꯥꯟꯕꯒꯤ ꯊꯥꯎꯗꯣ ꯑꯗꯨꯒꯅ ꯁꯥꯕ ꯉꯥꯛꯇꯅꯤꯀꯣ꯫ ꯃꯤ ꯃꯌꯥꯝꯁꯦ ꯂꯥꯛꯑꯀꯥꯟꯗ ꯃꯁꯥ ꯃꯁꯥꯒꯤ ꯃꯌꯨꯝꯗ ꯍꯧꯕ ꯀꯩꯅꯣꯁꯦ, ꯄꯣꯠ ꯆꯩꯈꯩꯁꯦ, ꯍꯧꯖꯤꯛꯀꯥꯟꯗꯤ ꯄ꯭ꯂꯥꯁꯇꯤꯛꯀꯤ ꯀꯩꯅꯣꯁꯨ ꯀꯠꯄ ꯌꯥꯗ꯭ꯔꯕꯅꯤꯅ ꯇꯟꯒꯨꯝꯕ ꯍꯧꯔꯀꯥꯟꯗ ꯄꯨꯔꯛꯑꯣꯅ ꯍꯥꯏꯀꯣ, ꯑꯗꯨꯅ ꯃꯌꯥꯝꯁꯨ ꯄꯨꯔꯛꯏ ꯃꯤꯈꯩꯁꯦ꯫ ꯄꯣꯠ ꯆꯩ ꯀꯠꯄ ꯂꯣꯏꯔꯀꯥꯟꯗ ꯑꯩꯗꯣ ꯀꯩꯅꯣꯗ ꯆꯠꯂꯦ, ꯁꯤꯁꯦ ꯁꯤꯃꯤ ꯍꯥꯏꯀꯣ, ꯁꯤꯃꯤ꯫ ꯍꯥꯏꯗꯤ ꯑꯩꯈꯣꯏꯔꯣꯝꯗ ꯀꯦꯟꯗꯜ ꯊꯥꯟꯕꯗꯣ ꯑꯗꯨꯃꯥꯏꯅꯅꯤꯀꯣ꯫ ꯁꯤꯁꯦ ꯑꯩꯁꯨ ꯀꯠꯂꯨꯔꯦ꯫ ꯑꯗꯨ ꯀꯠꯄ ꯂꯣꯏꯔꯀꯥꯟꯗ ꯃꯤ ꯃꯌꯥꯝꯁꯨ ꯀꯠꯅꯔꯤꯀꯣ꯫ ꯂꯣꯏꯔꯀꯥꯟꯗ ꯑꯃꯨꯛ ꯀꯩꯅꯣꯁꯦ, ꯑꯩꯈꯣꯏꯒꯤ ꯒꯨꯝꯄꯥꯒꯤ ꯀꯤꯆꯟꯅꯤꯀꯣ ꯁꯤꯁꯤꯅ꯫ ꯑꯗꯨꯒ ꯂꯩꯔꯤꯕ ꯃꯤ ꯃꯌꯥꯝꯁꯤꯅ ꯑꯩꯈꯣꯏꯒꯤ ꯁꯃꯥꯖꯀꯤ, ꯑꯩꯈꯣꯏꯔꯣꯝꯗ ꯍꯥꯏꯔꯒ ꯂꯩꯀꯥꯏꯒꯤ ꯀꯣꯃꯤꯇꯤ ꯂꯩꯕꯗꯣ ꯑꯗꯨꯃꯥꯏꯅ, ꯍꯥꯏꯗꯤ ꯃꯤ ꯃꯌꯥꯝꯁꯦ ꯂꯥꯛꯑꯒ ꯉꯁꯤꯒꯤ ꯑꯣꯏꯅ ꯑꯩꯈꯣꯏꯒꯤ ꯊꯕꯛꯅꯤ, ꯑꯩꯈꯣꯏ ꯂꯩꯀꯥꯏꯒꯤ ꯊꯕꯛꯅꯤꯅ ꯍꯥꯏꯔꯀꯥꯟꯗ ꯊꯕꯛ ꯇꯧꯔꯤꯅꯤꯀꯣ꯫ ꯑꯗꯣ ꯑꯩꯈꯣꯏꯅ ꯊꯕꯛꯁꯦ ꯌꯥꯎꯕ ꯆꯠꯇ ꯇꯥꯔꯒꯁꯨ ꯑꯩꯈꯣꯏꯁꯦ ꯐꯥꯏꯟ ꯑꯃ ꯇꯥꯗꯣꯏꯅꯤꯀꯣ, ꯂꯨꯄꯥ 500ꯒꯤ꯫ ꯑꯗꯨꯅ ꯊꯣꯛꯂꯛꯄ ꯂꯣꯏꯔꯀꯥꯟꯗ ꯑꯩꯈꯣꯏ ꯀꯩꯅꯣ ꯇꯧꯔꯦ, ꯑꯩꯈꯣꯏ ꯔꯨꯝꯗ ꯍꯥꯏꯔꯀꯥꯟꯗ ꯂꯥꯏꯒꯤ ꯋꯥꯔꯤ ꯂꯤꯕ, ꯀꯃꯥꯏꯅ ꯇꯧꯔꯤꯅꯣ, ꯀꯩꯗꯧꯔꯤꯅꯣ, ꯕꯨꯗꯤꯁꯀꯤ ꯐꯦꯃꯤꯂꯤꯗ ꯅꯣꯡꯃꯒꯤ ꯅꯣꯡꯉꯥꯜꯂꯛꯄꯗ ꯑꯩꯈꯣꯏꯅ ꯏꯁꯤꯡ ꯀꯣꯟ ꯇꯔꯦꯠꯇ ꯏꯁꯤꯡ ꯀꯠꯂꯤꯗꯣ ꯀꯩꯒꯤꯅꯣ, ꯍꯥꯏꯗꯤ ꯑꯗꯨꯒꯤ ꯃꯔꯝꯅ ꯀꯩꯅꯣ, ꯑꯗꯨꯒꯨꯝꯕ ꯃꯌꯥꯝꯗꯣ ꯋꯥꯔꯤ ꯑꯣꯏꯅ ꯁꯤꯗ ꯃꯌꯥꯝ ꯂꯤꯔꯤꯅꯤꯀꯣ꯫ ꯑꯗꯨꯒ ꯃꯤ ꯃꯌꯥꯝꯁꯦ ꯂꯣꯏꯅ ꯇꯥꯔꯤꯅꯦꯕ꯫ ꯁꯤꯗ ꯃꯤꯈꯩꯁꯦ ꯃꯈꯜ ꯃꯈꯜꯒꯤ ꯇ꯭ꯔꯥꯏꯕ ꯃꯌꯥꯝ ꯂꯩꯀꯣ, ꯃꯁꯥ ꯃꯁꯥꯒꯤ ꯃꯔꯣꯟ ꯂꯣꯏ ꯂꯩꯖꯩ꯫ ꯑꯗꯨ ꯑꯣꯏꯇꯥꯔꯁꯨ ꯑꯌꯥꯝꯕꯅ ꯅꯦꯄꯥꯂꯤ ꯉꯥꯡꯕꯅꯤꯅ ꯑꯩꯁꯨ ꯃꯣꯏꯅ ꯉꯥꯡꯉꯤꯁꯦ ꯀꯩ ꯍꯥꯏꯅꯣ ꯍꯥꯏꯗꯤ ꯑꯩꯁꯨ ꯒ꯭ꯌꯥꯟ ꯇꯥꯏꯌꯦꯕꯀꯣ꯫ ꯑꯗꯨꯅ ꯑꯩ ꯁꯨꯝ ꯇꯥꯔꯝꯃꯤꯅꯦꯕ꯫ ꯚ꯭ꯌꯨꯁꯦ ꯅꯍꯥꯟꯈꯩꯗꯤ ꯌꯥꯝꯅ ꯁꯦꯡꯕꯅꯤꯀꯣ, ꯑꯗꯣ ꯃꯊꯪꯒꯤ ꯚꯤꯗꯤꯑꯣꯗꯁꯨ ꯑꯃꯨꯛ ꯌꯦꯡꯍꯜꯂꯛꯀꯦ꯫ ꯑꯗꯨꯒ ꯅꯍꯥꯟꯃꯨꯛ ꯑꯩꯅ ꯆꯠꯂꯨꯕꯒꯤ ꯚꯤꯗꯤꯑꯣꯅꯤꯀꯣ ꯁꯤꯅ꯫ ꯚ꯭ꯌꯨꯁꯦ ꯁꯨꯃꯥꯏꯅ ꯎꯏꯌꯦꯕ ꯁꯤꯗꯒꯤ꯫ ꯑꯗꯨꯅ ꯌꯥꯝ ꯐꯖꯕꯅꯤꯀꯣ ꯁꯤꯒꯤ ꯃꯐꯝꯁꯦ꯫ ꯑꯗꯣ ꯑꯩꯅ ꯁꯤꯗ ꯍꯥꯏꯗꯤ ꯀꯩ ꯍꯥꯏꯗꯣꯏꯅꯣ, ꯑꯇꯣꯞꯄ ꯖꯥꯠꯀꯤꯗ ꯁꯤꯗ ꯌꯨꯝ ꯄꯥꯜꯂꯦ ꯍꯥꯏ ꯇꯥꯔꯒꯁꯨ ꯑꯩꯈꯣꯏꯔꯣꯝꯗ ꯂꯥꯏ ꯍꯔꯥꯎꯕ ꯑꯗꯒꯤ ꯆꯩꯔꯥꯎꯕ ꯀꯩꯀꯥ ꯇꯧꯕꯗꯣ ꯑꯗꯨꯅꯗꯤ ꯍꯦꯟꯄꯣꯠꯇꯦ ꯅꯠꯇ꯭ꯔꯅꯦꯀꯣ? ꯍꯥꯏꯗꯤ ꯀꯝꯄꯤꯌꯔ ꯇꯧꯕ ꯌꯥꯄꯣꯠꯇꯦꯕ꯫ ꯍꯥꯏꯗꯤ ꯑꯗꯨꯁꯨ ꯑꯩꯒꯤ ꯏꯁꯥꯒꯤ ꯆꯠꯅꯕꯤ ꯑꯝꯗ ꯍꯧꯖꯔꯛꯄꯅꯤꯅ ꯑꯩꯁꯨ ꯏꯁꯥꯒꯤ ꯅꯨꯡꯉꯥꯏꯕ ꯑꯃꯗꯤ ꯑꯗꯨꯝ ꯂꯩꯗꯅꯀꯣ꯫ ꯍꯥꯏꯗꯤ ꯃꯤꯁ ꯇꯧꯋꯦꯕ ꯑꯩꯅ ꯍꯧꯖꯤꯛꯀꯣ꯫ ꯑꯇꯣꯞꯄ ꯖꯥꯇꯤꯗ ꯌꯨꯝ ꯄꯥꯜꯂꯛꯑꯦ, ꯑꯗꯒꯤ ꯂꯝ ꯂꯥꯞꯅ ꯂꯩꯔꯦ, ꯂꯣꯟ ꯐꯥꯎꯅꯗ꯭ꯔꯦ ꯍꯥꯏ ꯇꯥꯔꯒꯁꯨ ꯃꯣꯏ ꯁ꯭ꯋꯥꯏꯒꯤ ꯂꯩꯕ ꯃꯤꯈꯩꯁꯦ ꯂꯣꯏ ꯍꯤꯟꯗꯤ ꯂꯣꯏ ꯉꯥꯡꯉꯦꯕ꯫ ꯑꯗꯨꯅ ꯑꯩꯅ ꯍꯤꯟꯗꯤ ꯉꯥꯡꯕ ꯍꯩꯔꯝꯕ ꯃꯤ ꯑꯣꯏꯕꯒꯤ ꯍꯥꯏꯗꯤ ꯑꯩꯉꯣꯟꯗ ꯌꯥꯝꯅ ꯋꯥꯗ꯭ꯔꯤꯅꯤꯀꯣ ꯃꯤ ꯃꯌꯥꯝꯁꯦ ꯂꯣꯏꯅꯕ꯫ ꯑꯗꯨꯒ ꯃꯤꯁꯤꯡꯁꯤꯁꯨ ꯌꯥꯝ ꯐꯩꯀꯣ ꯁꯤꯗꯗꯤꯀꯣ, ꯍꯥꯏꯗꯤ ꯑꯩꯁꯦ ꯂꯝ ꯂꯥꯞꯅꯗꯒꯤ ꯂꯥꯛꯏꯅꯤ, ꯑꯗꯨ ꯇꯧꯔꯤꯅꯤ ꯀꯥꯏꯅ ꯑꯩꯉꯣꯟꯗ ꯍꯟꯊꯅ ꯌꯦꯡꯕ ꯑꯗꯨꯒꯨꯝꯕ ꯀꯩꯝꯇ ꯇꯧꯗꯦꯀꯣ꯫ ꯃꯤ ꯌꯥꯝ ꯐꯩꯌꯦꯕ ꯁꯤꯗꯗꯤꯀꯣ, ꯔꯦꯁꯄꯦꯛ ꯇꯧꯋꯦꯕ ꯌꯥꯝꯅ꯫ ꯑꯗꯨꯅ ꯑꯩꯈꯣꯏꯁꯨ ꯀꯩꯅꯣ ꯇꯧꯗꯦꯀꯣ, ꯍꯥꯏꯗꯤ ꯂꯩꯀꯥꯏꯒꯤ ꯊꯕꯛ ꯇꯧꯕꯅꯤꯅ ꯂꯩꯀꯥꯏꯒꯤ ꯊꯕꯛ ꯇꯧꯔ ꯆꯥꯁꯤꯗꯤ ꯁꯤꯗ ꯊꯛꯇꯕ ꯁꯨꯡꯌꯥ ꯌꯥꯗꯦ꯫ ꯆꯥ ꯊꯛꯄ ꯃꯤ ꯃꯌꯥꯝꯁꯤꯗꯤꯀꯣ ꯅꯣꯡꯃꯗ ꯀꯌꯥꯔꯛꯅꯣꯝ ꯀꯌꯥꯔꯛꯅꯣꯝ ꯊꯛꯏꯀꯣ꯫ ꯑꯗꯣ ꯃꯤ ꯃꯌꯥꯝꯁꯨ ꯂꯟꯆ ꯇꯥꯏꯝ ꯑꯣꯏꯅꯕꯒꯤ ꯃꯌꯥꯝ ꯑꯃ ꯆꯥꯛ ꯆꯥꯅꯔꯤꯀꯣ ꯍꯧꯖꯤꯛꯁꯦ꯫ ꯆꯥꯛꯁꯦ ꯁꯨꯃꯥꯏꯅ ꯑꯩꯈꯣꯏꯒꯤ ꯀꯩꯅꯣꯅ ꯁꯃꯥꯖꯀꯤ ꯑꯣꯏꯅ ꯍꯥꯏꯗꯤ ꯄꯨꯟ ꯄꯨꯟꯅ ꯑꯗꯨꯃꯥꯏꯅ ꯁꯤꯜꯂꯤꯀꯣ, ꯊꯕꯛ ꯊꯧꯔꯝ ꯂꯣꯏꯔꯛꯄꯗ ꯑꯗꯨꯃꯥꯏꯅ ꯆꯥꯕꯒꯤꯀꯣ꯫ ꯑꯗꯨꯅ ꯚꯦꯖ ꯉꯥꯛꯇꯅꯤꯀꯣ ꯉꯁꯤꯗꯤ, ꯍꯥꯏꯗꯤ ꯁꯥ ꯁꯟꯒꯨꯝꯕ ꯀꯩꯝꯇ ꯌꯥꯎꯗꯦꯕ꯫ ꯍꯥꯏꯗꯤ ꯀꯩ ꯍꯥꯏꯅꯤ, ꯆꯝꯅ ꯂꯥꯏꯒꯤ ꯅꯨꯃꯤꯠꯅꯤ ꯍꯥꯏꯅ ꯁꯨꯃꯥꯏꯅ ꯇꯧꯔꯤꯅꯤꯀꯣ꯫ ꯑꯗꯨꯅ ꯑꯩꯈꯣꯏꯁꯨ ꯊꯕꯛꯇꯣ ꯇꯧꯕ ꯂꯣꯏꯔꯦ꯫ ꯑꯗꯨꯒ ꯉꯁꯤꯗꯤ ꯃꯤ ꯌꯥꯝꯅ ꯂꯥꯛꯇꯦꯀꯣ ꯒꯨꯝꯄꯥꯁꯦ, ꯅꯍꯥꯟꯒꯗꯤ ꯃꯌꯥꯝ ꯃꯌꯥꯝ ꯂꯥꯛꯄꯅꯦ꯫ ꯑꯩꯒꯤ ꯃꯃꯥꯡꯒꯤ ꯚꯤꯗꯤꯑꯣꯗ ꯆꯪꯉꯒ ꯌꯦꯡ ꯇꯥꯔꯒꯗꯤ ꯃꯤ ꯃꯌꯥꯝ ꯂꯥꯛꯄꯗꯣ ꯎꯅꯤꯀꯣ꯫ ꯑꯗꯨꯒ ꯏꯆꯟꯅꯨꯄꯤꯒ ꯑꯩꯒ ꯐꯣꯇꯣ ꯀꯥꯞꯄꯨꯁꯦꯅ ꯑꯩꯈꯣꯏꯅꯤ ꯂꯥꯛꯏꯅꯤꯀꯣ꯫ ꯍꯥꯏꯗꯤ ꯑꯩꯈꯣꯏꯔꯣꯝꯒꯤ ꯍꯥꯏꯗꯤ ꯂꯩꯗꯅ, ꯍꯥꯏꯗꯤ ꯗ꯭ꯔꯦꯁꯀꯨꯝꯕ ꯃꯌꯥꯝꯗꯣ ꯑꯩꯁꯨ ꯁꯦꯠꯅꯤꯡꯕꯁꯨ ꯐꯥꯎꯋꯦꯕꯀꯣ, ꯍꯥꯏꯗꯤ ꯃꯤꯁ ꯇꯧꯋꯦꯕꯀꯣ꯫ ꯁꯤꯗ ꯗ꯭ꯔꯦꯁ ꯃꯌꯥꯝ ꯑꯃ ꯐꯖꯕ ꯁꯦꯠ ꯇꯥꯔꯒꯁꯨ, ꯑꯇꯥꯡꯕ ꯁꯦꯠ ꯇꯥꯔꯒꯁꯨ, ꯍꯥꯏꯗꯤ ꯀꯩ ꯍꯥꯏꯗꯣꯏꯅꯣ, ꯚꯦꯂ꯭ꯌꯨ ꯂꯩꯇꯕ, ꯑꯩꯅ ꯈꯪꯗꯕꯒꯤ ꯑꯣꯏꯔꯝꯅꯤꯀꯣ꯫ ꯑꯗꯨꯃꯥꯏꯅ ꯐꯥꯎꯋꯦꯕꯀꯣ ꯑꯩꯉꯣꯟꯗ꯫ ꯌꯨꯝꯗ ꯍꯜꯂꯛꯑꯒ ꯑꯃꯨꯛ ꯀꯩꯅꯣꯁꯦ, ꯁꯤꯁꯦ ꯀꯩꯅꯣꯅꯤꯀꯣ, ꯀꯩ ꯍꯥꯏꯗꯣꯏꯅꯣ, ꯃꯤꯂꯦꯠꯇꯣ ꯈꯪꯉꯤꯗꯅ, ꯑꯗꯨꯒꯤ ꯃꯤꯂꯦꯠꯀꯤ ꯀꯩꯅꯣꯅꯦꯕꯀꯣ, ꯃꯣꯃꯣ ꯁꯥꯔꯤꯅꯦꯕ ꯃꯣꯏꯁꯦ꯫ ꯑꯗꯨ ꯃꯣꯃꯣ ꯃꯅꯨꯡꯁꯤꯗꯅ ꯀꯩꯅꯣ, ꯁꯨꯔꯕꯤꯗꯣ, ꯆꯤꯁꯇꯣ, ꯑꯗꯨꯒ ꯇꯤꯜꯍꯧꯒ ꯑꯗꯒꯤ ꯁꯤꯡꯒ ꯍꯥꯞꯄꯤꯅꯦꯕ꯫ ꯉꯁꯤꯗꯤ ꯀꯩꯅꯣ, ꯆꯅꯝ ꯆꯥꯕ ꯌꯥꯗꯕꯅꯤꯅꯀꯣ꯫ ꯍꯥꯎꯕꯗꯤ ꯑꯗꯨꯝ ꯍꯥꯎꯋꯦ, ꯑꯗꯨ ꯑꯣꯏꯇꯥꯔꯒꯁꯨ ꯀꯩ ꯍꯥꯏꯗꯣꯏꯅꯣ, ꯑꯩꯈꯣꯏꯔꯣꯝꯗ ꯇꯟ ꯑꯍꯩꯕꯗꯧꯅ ꯅꯠꯇ꯭ꯔꯅꯦ, ꯀꯨꯀꯔꯗ ꯉꯥꯜꯂ ꯆꯥꯕꯗꯣ ꯑꯗꯨꯃꯥꯏꯅ ꯇꯧꯋꯦꯕ, ꯊꯥ ꯊꯥ ꯂꯥꯎꯔꯒ ꯀꯩꯅꯣ ꯇꯧꯕꯗꯣ꯫ ꯑꯗꯨꯒ ꯇꯟꯁꯨ ꯃꯌꯥꯝ ꯑꯃ ꯍꯧꯔꯒ ꯄꯨꯅꯔꯛꯑꯦꯀꯣ ꯃꯤꯈꯩꯁꯦ, ꯍꯥꯏꯗꯤ ꯄ꯭ꯂꯥꯁꯇꯤꯛꯀꯤ ꯀꯩ ꯑꯣꯏꯕ ꯕꯤꯁꯀꯤꯠꯀꯨꯝꯕ ꯀꯩꯝꯇ ꯀꯠꯄ ꯌꯥꯅꯗ꯭ꯔꯕꯅꯤꯅ꯫ ꯑꯗꯨꯅ ꯁꯨꯝ ꯂꯩꯔꯕꯅꯤꯅ ꯆꯥꯛ ꯌꯦꯟꯁꯥꯡꯁꯤꯁꯨ, ꯑꯗꯒꯤ ꯂꯩꯗꯅ, ꯀꯃꯥꯏ ꯀꯃꯥꯏꯅ ꯇꯧꯔ ꯆꯥꯅꯒꯦ ꯑꯩꯁꯨ ꯁꯨꯝ ꯍꯩꯕꯨꯗꯤ ꯍꯩꯅꯔꯦꯀꯣ꯫ ꯑꯗꯨ ꯅꯠꯇ꯭ꯔꯒ ꯆꯥꯕ ꯄꯦꯠꯄꯒꯨꯝꯕ ꯃꯤꯒꯨꯝꯕ ꯂꯩꯇꯥꯔꯒꯗꯤ, ꯍꯥꯏꯗꯤ ꯑꯇꯣꯞꯄ ꯖꯒꯥ ꯑꯃꯗ ꯆꯠꯂꯒ ꯆꯥꯕ ꯍꯩꯅꯗꯕ ꯃꯤ ꯑꯣꯏꯇꯥꯔꯒꯗꯤ ꯍꯩꯅꯔꯣꯏꯀꯣ꯫ ꯁꯤꯁꯤꯅꯤꯀꯣ ꯈ꯭ꯋꯥꯏꯗꯒꯤ ꯃꯔꯨ ꯑꯣꯏꯅ ꯃꯤꯅ ꯒꯨꯝꯄꯥ ꯆꯠꯂꯒ ꯆꯥꯅꯔꯤꯁꯦ, ꯍꯥꯏꯗꯤ ꯂꯥꯏꯒꯤ ꯀꯠꯄꯒꯤ ꯄꯣꯠꯅꯦꯅꯀꯣ ꯑꯗꯨꯃꯥꯏꯅ꯫ ꯚꯤꯗꯤꯑꯣꯁꯦ ꯌꯥꯝ ꯁꯥꯡꯅ ꯅꯝꯃꯛꯇ꯭ꯔꯦ, ꯀꯩꯒꯤꯅꯣꯗ ꯑꯩꯈꯣꯏ ꯂꯩꯀꯥꯏꯒꯤ ꯑꯣꯏꯅ ꯊꯕꯛ ꯇꯧꯕ ꯆꯠꯂꯨꯕꯅꯤꯅꯀꯣ꯫ ꯑꯗꯨꯒ ꯅꯣꯡꯁꯨ ꯌꯥꯝ ꯄꯨꯡꯆꯣꯠ ꯆꯣꯠꯈꯩ ꯍꯜꯂꯛꯑꯦꯀꯣ, ꯊꯦꯡꯅꯁꯨ ꯍꯜꯂꯛꯑꯦ꯫ ꯑꯗꯨꯅ ꯆꯥꯛꯁꯨ ꯆꯥꯗ꯭ꯔꯦ, ꯑꯗꯨꯒ ꯑꯩꯗꯣ ꯂꯐꯣꯏ ꯆꯥꯔꯒ ꯇꯨꯝꯃꯦꯀꯣ ꯅꯨꯡꯗꯥꯡꯗꯣ꯫ ꯑꯗꯨꯅ ꯚꯤꯗꯤꯑꯣꯁꯦ ꯁ꯭ꯋꯥꯏꯗ ꯂꯣꯏꯁꯤꯜꯂꯁꯦ꯫ ꯑꯗꯨꯒ ꯃꯊꯪꯒꯤ ꯑꯩꯈꯣꯏꯒꯤ ꯒꯨꯝꯄꯥ ꯆꯠꯄ ꯀꯥꯟꯗꯁꯨ ꯀꯃꯥꯏꯅ ꯇꯧꯒꯦ, ꯂꯥꯏ ꯈꯣꯏꯔꯝꯕ ꯃꯈꯜ ꯃꯈꯜ ꯂꯩ, ꯑꯗꯣ ꯀꯃꯥꯏꯅ ꯇꯧꯒꯦ ꯑꯗꯨ ꯑꯃꯨꯛ ꯌꯦꯡꯍꯜꯂꯛꯀꯦ꯫ ꯑꯗꯨꯒ ꯌꯦꯡꯕ ꯅꯨꯡꯉꯥꯏ ꯇꯥꯔꯒꯗꯤ ꯂꯥꯏꯛ ꯇꯧꯔꯝꯃꯣ, ꯁꯤꯌꯔ ꯇꯧꯔꯝꯃꯣ, ꯑꯗꯨꯒ ꯁꯕꯁꯀ꯭ꯔꯥꯏꯕ ꯇꯧꯔꯝꯃꯣ꯫ ꯑꯗꯨ ꯍꯪꯅꯤꯡꯕ ꯀꯣꯏꯁꯟ ꯂꯩ ꯇꯥꯔꯒꯁꯨ ꯑꯩꯉꯣꯟꯗ ꯀꯣꯃꯦꯟꯇ ꯑꯗꯨꯝ ꯍꯪꯉꯝꯃꯨꯀꯣ, ꯑꯗꯨ ꯑꯩ ꯃꯊꯪꯒꯤ ꯚꯤꯗꯤꯑꯣꯗ ꯍꯥꯏꯔꯛꯀꯦ꯫ ꯁꯣ, ꯒꯨꯗ ꯅꯥꯏꯠ ꯃꯌꯥꯝ, ꯒꯨꯗ ꯅꯥꯏꯠ ꯑꯦꯕ꯭ꯔꯤꯋꯥꯟ꯫